ꯀꯣꯏꯜ ꯀꯦꯁ ꯁ꯭ꯀꯥꯝꯗ ꯍꯥꯟꯅꯒꯤ ꯌꯨꯅꯤꯌꯟ ꯃꯤꯅꯤꯁꯇꯔ ꯀꯩꯁꯨꯝꯁꯪꯗ ꯂꯩꯅꯕ ꯔꯥꯏ ꯇꯥꯈ꯭ꯔꯦ꯫ ꯖꯔꯈꯟꯗ ꯍꯧꯈꯤꯕ ꯏꯪ 1999ꯗ ꯊꯣꯛꯈꯤꯕ ꯀꯣꯏꯂꯥꯒꯤ ꯋꯥꯊꯣꯛꯇ ꯆꯦꯟꯅꯕꯒꯤꯗꯃꯛ ꯍꯥꯟꯅꯒꯤ ꯌꯨꯅꯤꯌꯟ ꯃꯤꯅꯤꯁꯇꯔ ꯗꯤꯂꯤꯞ ꯔꯦ ꯉꯁꯤ ꯆꯍꯤ 3 ꯖꯦꯜꯗ ꯂꯩꯅꯕ ꯔꯥꯏ ꯇꯥꯈ꯭ꯔꯦ꯫ ꯃꯍꯥꯛꯄꯨ ꯏꯟꯗꯤꯌꯟ ꯄꯦꯅꯥꯜ ꯀꯣꯗꯀꯤ ꯇꯣꯉꯥꯟ ꯇꯣꯉꯥꯟꯕ ꯁꯦꯛꯁꯟ ꯀꯌꯥꯒꯤ ꯃꯈꯥꯗ ꯖꯦꯜꯗ ꯂꯩꯅꯕ ꯔꯥꯏ ꯑꯗꯨ ꯄꯤꯈꯤꯕꯅꯤ꯫ ꯍꯤꯌꯥꯔꯤꯡ ꯃꯅꯨꯡꯗ ꯀꯦꯁ ꯑꯁꯤꯕꯨ ꯊꯤꯖꯤꯜꯂꯤꯕ CBIꯅ ꯍꯥꯟꯅꯒꯤ ꯌꯨꯅꯤꯌꯟ ꯃꯤꯅꯤꯁꯇꯔ ꯑꯁꯤꯕꯨ ꯂꯩꯕꯥꯛ ꯑꯁꯤꯗ ꯃꯤꯌꯥꯝꯗ ꯄꯥꯎꯖꯦꯜ ꯄꯤꯕ ꯑꯣꯏꯅꯕ ꯈ꯭ꯋꯥꯏꯗꯒꯤ ꯆꯥꯎꯕ ꯃꯔꯥꯜꯒꯤ ꯗꯟꯗꯤ ꯄꯤꯅꯕ ꯍꯥꯏꯔꯛꯈꯤ꯫ ꯄꯟꯕ ꯌꯥꯏ, ꯗꯤꯂꯤꯞ ꯔꯦ ꯑꯁꯤ ꯑꯇꯜ ꯕꯤꯍꯥꯔꯤ ꯕꯥꯖꯄꯥꯏꯒꯤ ꯂꯩꯉꯥꯛꯀꯤ ꯃꯇꯝꯗ ꯃꯤꯅꯤꯁꯇꯔ ꯑꯣꯐ ꯁ꯭ꯇꯦꯠ ꯀꯣꯏꯜꯒꯤ ꯐꯝ ꯄꯨꯈꯤꯕꯅꯤ꯫ ꯃꯍꯥꯛ ꯍꯥꯟꯅꯁꯨ ꯗꯤꯜꯂꯤꯒꯤ ꯁ꯭ꯄꯦꯁꯦꯜ ꯀꯣꯔꯠ ꯑꯃꯅ ꯀꯟꯚꯤꯛꯁꯟ ꯄꯤꯈꯤꯕ ꯂꯩꯈ꯭ꯔꯕꯅꯤ꯫ ꯑꯗꯨꯒ ꯑꯇꯣꯞꯄ ꯄꯥꯎ ꯑꯃꯅ, ꯂꯥꯏꯔꯕꯁꯤꯡꯒꯤ ꯑꯋꯥꯕ ꯄꯤꯔꯥꯡ BJP ꯂꯩꯉꯥꯛꯅ ꯀꯩꯗꯧꯅꯨꯡꯗ ꯇꯥꯍꯜꯂꯣꯏ, ꯕꯤꯔꯦꯟ꯫ ꯃꯊꯪ ꯊꯥ ꯅꯕꯦꯝꯕꯔ 7ꯇ ꯄꯥꯡꯊꯣꯛꯀꯗꯧꯔꯤꯕ ꯀꯟꯁꯇꯤꯇ꯭ꯋꯦꯟꯁꯤ ꯃꯔꯤ, ꯍꯥꯏꯕꯗꯤ ꯂꯤꯂꯣꯡ, ꯋꯥꯡꯒꯣꯏ, ꯋꯥꯡꯖꯤꯡ ꯇꯦꯟꯊꯥ, ꯁꯥꯏꯇꯨꯒꯤ ꯃꯔꯛꯀꯤ ꯃꯤꯈꯜ ꯚꯣꯠ ꯈꯣꯝꯕꯒꯤ ꯊꯕꯛ ꯑꯔꯣꯏꯕꯤ ꯊꯥꯛꯇ ꯀꯟꯈꯠꯂꯛꯂꯦ꯫ ꯃꯔꯛꯀꯤ ꯃꯤꯈꯜ ꯑꯁꯤꯗ ꯔꯨꯂꯤꯡ ꯚꯥꯔꯇꯤꯌꯥ ꯖꯅꯇꯥ ꯄꯥꯔꯇꯤ ꯑꯃꯗꯤ ꯑꯣꯄꯣꯖꯤꯁꯟ ꯀꯣꯡꯒ꯭ꯔꯦꯁꯀꯤ ꯃꯔꯛꯇ ꯑꯀꯟꯕ ꯂꯝꯕꯥ ꯇꯧꯅꯅꯕ ꯄꯥꯔꯇꯤꯒꯤ ꯃꯁꯛ ꯅꯥꯏꯕ ꯂꯨꯆꯤꯡꯕꯁꯤꯡ ꯀꯌꯥ ꯌꯥꯎꯅ ꯚꯣꯇꯔꯁꯤꯡꯒꯤ ꯄꯨꯛꯅꯤꯡ ꯍꯨꯅꯕ ꯍꯣꯠꯅꯔꯤ꯫ ꯉꯁꯤ ꯋꯥꯡꯒꯣꯏ ꯀꯦꯟꯗ꯭ꯔꯗ BJPꯒꯤ ꯃꯤꯔꯦꯞ ꯑꯣꯏꯔꯤꯕ ꯑꯦꯒ꯭ꯔꯤꯀꯜꯆꯔ ꯃꯤꯅꯤꯁꯇꯔ ꯑꯣꯏꯅꯥꯝ ꯂꯨꯈꯣꯏꯒꯤ ꯌꯨꯝꯗ ꯐꯤꯔꯥꯜ ꯆꯤꯡꯈꯠꯄꯒꯤ ꯊꯧꯔꯝ ꯑꯃ ꯄꯥꯡꯊꯣꯛꯈꯤ꯫ ꯌꯨꯝꯅꯥꯝ ꯍꯨꯏꯗ꯭ꯔꯣꯝ ꯊꯤꯌꯥꯝ ꯂꯩꯁꯥꯡꯈꯣꯡꯗ ꯂꯩꯕ ꯃꯤꯅꯤꯁꯇꯔ ꯑꯣꯏꯅꯥꯝ ꯂꯨꯈꯣꯏꯒꯤ ꯐꯤꯔꯥꯜ ꯆꯤꯡꯈꯠꯄꯒꯤ ꯊꯧꯔꯝ ꯑꯗꯨꯗ chief minister N Biren, IPR minister Th Biswajit, social welfare minister O Henry ꯑꯃꯗꯤ ꯑꯇꯩ BJPꯒꯤ ꯂꯨꯆꯤꯡꯕ ꯀꯌꯥꯁꯨ ꯁꯔꯨꯛ ꯌꯥꯈꯤ꯫ ꯊꯧꯔꯝ ꯑꯗꯨꯗ CMꯅ ꯍꯥꯏ, BJPꯒꯤ ꯂꯩꯉꯥꯛ ꯂꯩꯔꯤꯕ ꯃꯈꯩ ꯂꯥꯏꯔꯕꯁꯤꯡꯒꯤ ꯑꯋꯥꯕꯒꯤ ꯄꯤꯔꯥꯡ ꯀꯩꯗꯧꯅꯨꯡꯗ ꯑꯃꯨꯛ ꯍꯟꯅ ꯇꯥꯍꯜꯂꯣꯏ꯫ ꯌꯨꯝꯊꯣꯡ ꯈꯨꯗꯤꯡꯗ ꯊꯛꯅꯕ ꯏꯁꯤꯡ, ꯅꯣꯡ ꯌꯨꯗꯕ ꯌꯨꯝ, ꯂꯥꯌꯦꯡꯕꯗ ꯃꯇꯦꯡ ꯄꯥꯡꯅꯕ ꯍꯛꯁꯦꯜꯒꯤ ꯀꯥꯔꯗ, ꯊꯕꯛ ꯆꯪꯕꯗ ꯁꯦꯜ ꯇꯤꯡꯍꯟꯗꯅꯕ ꯈꯣꯡꯊꯥꯡꯁꯤꯡ ꯄꯤꯗꯨꯅ ꯂꯥꯏꯔꯕꯁꯤꯡꯅ ꯋꯥꯔꯝꯕ ꯀꯌꯥ ꯑꯃꯨꯛ ꯍꯟꯅ ꯊꯣꯛꯇꯅꯕ ꯍꯣꯠꯅꯔꯤ ꯍꯥꯏꯈꯤ꯫ ꯑꯗꯨꯒ ꯑꯇꯣꯞꯄ ꯄꯥꯎ ꯑꯃꯅ, ꯁꯠꯇꯤꯁꯒꯔꯒꯤ ꯃꯥꯋꯤꯁ 32 ꯁꯔꯦꯟꯗꯔ ꯇꯧꯈ꯭ꯔꯦ꯫ ꯁꯠꯇꯤꯁꯒꯔꯗ ꯄꯨꯂꯤꯁ ꯑꯃꯗꯤ ꯂꯩꯉꯥꯛꯀꯤ ꯌꯥꯝꯅ ꯆꯥꯎꯅ ꯃꯥꯏ ꯄꯥꯛꯄ ꯑꯃꯗ ꯕꯥꯁꯇꯔ ꯗꯤꯕꯤꯖꯟꯒꯤ ꯃꯅꯨꯡ ꯆꯟꯅ ꯂꯩꯕ ꯗꯟꯇꯦꯋꯥꯗꯥ ꯗꯤꯁꯇ꯭ꯔꯤꯛꯇ ꯃꯥꯋꯤꯁ 32 ꯁꯔꯦꯟꯗꯔ ꯇꯧꯔꯛꯈ꯭ꯔꯦ꯫ ꯃꯈꯣꯏꯁꯤꯡ ꯑꯁꯤꯒꯤ ꯃꯅꯨꯡꯗ ꯇꯔꯨꯛꯇꯤ ꯐꯥꯕ ꯉꯝꯕꯗ ꯑꯦꯋꯥꯔꯗ ꯄꯤꯅꯕ ꯂꯥꯎꯊꯣꯛꯈ꯭ꯔꯕ ꯃꯤꯑꯣꯏꯁꯤꯡꯅꯤ ꯍꯥꯏ꯫ ꯗꯤꯁꯇ꯭ꯔꯤꯛ ꯑꯁꯤꯒꯤ SP ꯑꯚꯤꯁꯦꯛ ꯕꯂꯥꯚꯥꯅ ꯐꯣꯡꯗꯣꯛꯈꯤꯕꯗ, ꯗꯤꯁꯇ꯭ꯔꯤꯛ ꯑꯁꯤꯒꯤ ꯃꯅꯨꯡꯗ ꯄꯥꯡꯊꯣꯛꯂꯤꯕ ꯂꯣꯟ ꯚꯥꯔꯥ 2 ꯀꯦꯝꯄꯦꯟꯅ ꯍꯥꯏꯔꯤꯕ ꯃꯥꯋꯤꯁꯁꯤꯡ ꯑꯁꯤꯗ ꯁꯔꯦꯟꯗꯔ ꯇꯧꯅꯤꯡꯕꯒꯤ ꯏꯊꯤꯜ ꯄꯤꯈꯤꯕꯅꯤ ꯍꯥꯏꯅ ꯐꯣꯡꯗꯣꯛꯈꯤ꯫ ꯀꯦꯝꯄꯦꯟ ꯑꯁꯤꯒꯤ ꯃꯈꯥꯗ ꯃꯥꯑꯣꯏꯁꯤꯡꯅ ꯁꯣꯛꯍꯜꯂꯕ ꯈꯨꯡꯒꯪ 50 ꯀꯣꯟꯁꯤꯟꯗꯨꯅ ꯃꯥꯑꯣꯏꯁꯤꯡꯕꯨ ꯌꯨꯝꯗ ꯍꯜꯂꯛꯇꯨꯅ ꯍꯥꯟꯅꯒꯤ ꯄꯨꯟꯁꯤꯗ ꯂꯥꯛꯅꯕꯒꯤ ꯑꯄꯤꯜ ꯇꯧꯗꯨꯅ ꯂꯥꯛꯂꯤꯕ ꯀꯦꯝꯄꯦꯟ ꯑꯁꯤꯒꯤ ꯃꯈꯥꯗ ꯍꯧꯖꯤꯛ ꯐꯥꯎꯕꯗ ꯄꯨꯟꯅ ꯃꯥꯑꯣꯏꯁ 150 ꯔꯣꯝ ꯁꯔꯦꯟꯗꯔ ꯇꯧꯔꯛꯈ꯭ꯔꯦ ꯍꯥꯏꯅ SPꯅ ꯃꯈꯥ ꯇꯥꯈꯤ꯫ ꯑꯗꯨꯒ ꯑꯇꯣꯞꯄ ꯄꯥꯎ ꯑꯃꯅ, ꯀꯣꯚꯤꯗ-19 ꯄꯣꯖꯤꯇꯤꯚ ꯑꯣꯏꯕ ꯌꯥꯎꯔꯛꯄꯗꯒꯤ ꯀꯟꯇꯦꯟꯃꯦꯟꯠ ꯖꯣꯟ ꯑꯣꯏꯅ ꯂꯥꯎꯊꯣꯛꯈ꯭ꯔꯕ ꯃꯐꯝꯁꯤꯡꯗ ꯆꯥꯅ ꯊꯛꯅꯕ ꯄꯣꯠꯂꯝ ꯌꯦꯟꯊꯣꯛꯄ ꯂꯦꯞꯇ꯭ꯔꯤ꯫ ꯍꯧꯖꯤꯛ ꯍꯧꯖꯤꯛ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯀꯣꯚꯤꯗ-19 ꯄꯣꯖꯤꯇꯤꯚ ꯑꯣꯏꯕꯗꯒꯤ ꯀꯟꯇꯦꯟꯃꯦꯟꯠ ꯖꯣꯟ ꯂꯥꯎꯊꯣꯛꯇꯨꯅ ꯑꯋꯥ ꯑꯅꯥ ꯇꯥꯔꯕ ꯃꯤꯑꯣꯏꯁꯤꯡꯗ ꯆꯥꯅ ꯊꯛꯅꯕꯒꯤ ꯄꯣꯠꯂꯝ ꯌꯦꯟꯊꯣꯛꯄ ꯂꯦꯞꯄ ꯂꯩꯇꯅ ꯆꯠꯊꯔꯤ꯫ ꯈꯣꯡꯊꯥꯡ ꯑꯁꯤꯒꯤ ꯁꯔꯨꯛ ꯑꯃ ꯑꯣꯏꯅ ꯉꯁꯤ ꯍꯩꯔꯣꯛ ꯀꯦꯟꯗ꯭ꯔꯒꯤ ꯁꯂꯨꯡꯐꯝ ꯃꯌꯥꯏ ꯂꯩꯀꯥꯏ ꯄꯣꯂꯤꯡ ꯅꯝꯕꯔ 33/15 ꯑꯃꯁꯨꯡ ꯎꯈꯣꯡꯁꯥꯡ ꯃꯅꯤꯡ ꯂꯩꯀꯥꯏ ꯄꯣꯂꯤꯡ ꯅꯝꯕꯔ 33/10ꯒꯤ ꯃꯐꯝꯁꯤꯡꯗ ꯀꯣꯚꯤꯗ-19 ꯄꯣꯖꯤꯇꯤꯚ ꯑꯣꯏꯕ ꯃꯤꯑꯣꯏ ꯌꯥꯎꯔꯛꯄꯗꯒꯤ ꯀꯟꯇꯦꯟꯃꯦꯟꯠ ꯖꯣꯟ ꯂꯥꯎꯊꯣꯛꯇꯨꯅ ꯃꯄꯥꯟ ꯊꯣꯛꯄ ꯌꯥꯗ꯭ꯔꯕ ꯏꯃꯨꯡ 200 ꯍꯦꯟꯕꯗ ꯍꯩꯔꯣꯛ ꯀꯦꯟꯗ꯭ꯔꯒꯤ MLA doctor Th ꯔꯥꯙꯦꯁ꯭ꯌꯥꯝꯒꯤ ꯃꯤꯠꯌꯦꯡ ꯃꯈꯥꯗ ꯆꯥꯅ ꯊꯛꯅꯕ ꯄꯣꯠꯂꯝꯁꯤꯡ ꯃꯇꯦꯡ ꯄꯥꯡꯈ꯭ꯔꯦ꯫ ꯅꯥꯀꯜ ꯑꯃꯔꯣꯝꯗ, ꯍꯩꯔꯣꯛ ꯅꯒꯔ ꯄꯟꯆꯥꯌꯠꯀꯤ ꯋꯥꯔꯗ ꯅꯝꯕꯔ 1 ꯑꯃꯁꯨꯡ 2ꯒꯤ ꯃꯐꯝꯁꯤꯡꯗ ꯀꯣꯚꯤꯗ-19 ꯄꯣꯖꯤꯇꯤꯚ ꯑꯣꯏꯕ ꯃꯤꯑꯣꯏ 14 ꯌꯥꯎꯔꯛꯄꯗꯒꯤ ꯂꯩꯉꯥꯛꯅ ꯀꯟꯇꯦꯟꯃꯦꯟꯠ ꯖꯣꯟ ꯑꯣꯏꯅ ꯂꯥꯎꯊꯣꯛꯈꯤꯕꯒ ꯂꯣꯏꯅꯅ ꯑꯋꯥꯕ ꯇꯥꯔꯕ ꯏꯃꯨꯡ 84ꯗ ꯋꯥꯔꯗ ꯑꯅꯤꯁꯤꯗ ꯂꯩꯔꯤꯕ ꯏꯃꯨꯡ ꯑꯃꯗꯤ ꯑꯀꯣꯏꯕꯗꯁꯨ ꯁꯣꯗꯤꯌꯝ ꯀ꯭ꯂꯣꯔꯥꯏꯗ ꯀꯥꯞꯊꯣꯛꯄꯒ ꯂꯣꯏꯅꯅ ꯆꯥꯅ ꯊꯛꯅꯕ ꯄꯣꯠꯂꯝꯁꯤꯡ ꯌꯦꯟꯊꯣꯛꯈ꯭ꯔꯦ꯫ ꯄꯣꯠꯂꯝꯁꯤꯡ ꯑꯗꯨ Relief Committee Against COVID-19, Social Culture, Education and the Sports Development Club ꯍꯩꯔꯣꯛꯀꯤ ꯊꯧꯃꯤꯁꯤꯡꯅ ꯌꯦꯟꯊꯣꯛꯈꯤꯕꯅꯤ꯫ ꯑꯗꯨꯒ ꯑꯇꯣꯞꯄ ꯄꯥꯎ ꯑꯃꯅ, ꯄꯩꯁꯥ ꯈꯣꯝꯕ ꯃꯇꯝ ꯈꯔ ꯂꯦꯞꯄꯤꯌꯨ, ꯀ꯭ꯂꯕ꯫ ꯍꯧꯖꯤꯛ ꯃꯥꯂꯦꯝꯒꯤ ꯀꯣꯚꯤꯗ-19ꯒꯤ ꯄꯦꯟꯗꯦꯃꯤꯛ ꯑꯣꯏꯔꯤꯕ ꯃꯅꯨꯡꯁꯤꯗ ꯌꯥꯝꯅ ꯋꯥꯅꯔꯤꯕ, ꯁꯨꯐꯝ ꯅꯣꯝꯐꯝ ꯂꯩꯇꯕꯒꯤ ꯃꯤꯑꯣꯏ ꯀꯌꯥꯗ ꯑꯋꯥꯕ ꯑꯣꯏꯔꯤꯕ ꯆꯩꯔꯛꯁꯤꯗ ꯌꯥꯏꯔꯤꯄꯣꯛ ꯀꯦꯀ꯭ꯔꯨ ꯂꯩꯀꯥꯏ ꯑꯁꯤꯗꯁꯨ ꯀꯣꯚꯤꯗ-19 ꯄꯣꯖꯤꯇꯤꯚ ꯑꯣꯏꯕ ꯌꯥꯎꯅꯔꯛꯄꯅ ꯂꯩꯀꯥꯏ ꯑꯁꯤꯗꯁꯨ ꯑꯆꯧꯕ ꯆꯩꯊꯦꯡ ꯑꯃ ꯄꯤꯔꯤ꯫ ꯃꯔꯝ ꯑꯗꯨꯅ ꯄ꯭ꯔꯥꯏꯚꯦꯠ ꯕꯦꯡꯛꯁꯤꯡ, ꯂꯅꯥꯏ ꯃꯤꯑꯣꯏꯁꯤꯡꯅ ꯗꯦꯂꯤ ꯀꯂꯦꯛꯁꯟ, ꯋꯤꯛꯂꯤ ꯀꯂꯦꯛꯁꯟ, ꯁꯦꯟꯗꯣꯏ, ꯁꯦꯂꯦꯞ ꯈꯣꯝꯕ ꯑꯃꯗꯤ ꯇꯦꯟꯗꯔ, ꯂꯣꯇ꯭ꯔꯤ ꯁꯥꯟꯅꯕ ꯃꯇꯝ ꯈꯔꯒꯤ ꯑꯣꯏꯅ ꯂꯦꯞꯄꯤꯌꯨ꯫ ꯀꯅꯥꯒꯨꯝꯕꯅ ꯀ꯭ꯂꯕꯀꯤ ꯋꯥꯐꯝ ꯑꯁꯤꯒꯤ ꯋꯥꯡꯃꯗ ꯁꯦꯟꯗꯣꯏ, ꯁꯦꯂꯦꯞ ꯈꯣꯝꯕ ꯑꯃꯗꯤ ꯇꯦꯟꯗꯔ, ꯂꯣꯇ꯭ꯔꯤ ꯁꯥꯟꯅꯕ ꯌꯥꯎꯔꯝꯂꯕꯗꯤ ꯀ꯭ꯂꯕꯇ ꯄꯥꯎ ꯄꯤꯕꯤꯔꯛꯎ ꯍꯥꯏꯅ ꯀꯦꯀ꯭ꯔꯨ ꯌꯥꯏꯔꯤ ꯀ꯭ꯂꯕ ꯌꯥꯏꯔꯤꯄꯣꯛꯀꯤ ꯁꯦꯀ꯭ꯔꯦꯇꯔꯤ ꯂꯣꯡꯖꯝ ꯗꯤꯖꯦꯟꯅ ꯊꯥꯗꯣꯔꯛꯄ ꯆꯦꯔꯣꯜ ꯑꯁꯤꯗ ꯐꯣꯡꯗꯣꯔꯛꯂꯤ꯫ ꯑꯗꯨꯒ ꯑꯇꯣꯞꯄ ꯄꯥꯎ ꯑꯃꯅ, ꯁꯦꯜ ꯄꯨꯔꯨꯕ ꯁꯦꯟꯗꯣꯏ ꯍꯨꯟꯕꯁꯤꯡꯗꯤ ꯑꯋꯥꯕ ꯑꯃ ꯑꯣꯏꯔꯤ꯫ ꯃꯥꯂꯦꯝꯒꯤ ꯑꯣꯏꯅ ꯀꯣꯚꯤꯗ-19ꯒꯤ ꯂꯥꯏꯅꯥ ꯂꯥꯏꯆꯠ ꯍꯦꯛ ꯂꯥꯛꯄ ꯍꯧꯕꯗꯒꯤ ꯃꯤꯁꯤ ꯃꯤꯅꯥ ꯊꯣꯛꯇꯨꯅ ꯂꯩꯕꯥꯛ ꯄꯨꯝꯕ ꯀꯣꯚꯤꯗ-19ꯒꯤ ꯂꯥꯏꯅꯥ ꯂꯥꯏꯆꯠ ꯉꯥꯛꯊꯣꯛꯅꯕꯒꯤꯗꯃꯛ ꯂꯥꯟꯊꯦꯡꯅꯗꯨꯅ ꯍꯧꯖꯤꯛ ꯐꯥꯎꯕ ꯂꯥꯛꯂꯤ꯫ ꯃꯅꯤꯄꯨꯔꯒꯤ ꯑꯣꯏꯅ ꯂꯥꯏꯆꯠ ꯑꯁꯤꯕꯨ ꯊꯦꯡꯅꯅꯕ ꯍꯥꯏꯗꯨꯅ ꯍꯧꯈꯤꯕ ꯃꯥꯔꯆ 25ꯗꯒꯤ ꯂꯣꯛꯗꯥꯎꯟ ꯊꯝꯗꯨꯅ ꯑꯀꯟꯕ ꯆꯦꯛꯁꯤꯟ ꯊꯧꯔꯥꯡ ꯂꯧꯈꯠꯄ ꯍꯧꯈꯤ꯫ ꯑꯗꯨꯕꯨ ꯃꯇꯝ ꯑꯗꯨꯒꯤ ꯃꯇꯨꯡ ꯏꯟꯅ ꯂꯣꯛꯗꯥꯎꯟ ꯍꯤꯔꯝ ꯈꯔꯗ ꯀꯣꯝꯊꯣꯛꯇꯨꯅ ꯃꯤꯌꯥꯝ ꯃꯄꯥꯟ ꯊꯣꯛꯄ ꯍꯧꯔꯛꯈꯤ꯫ ꯃꯄꯥꯟ ꯊꯣꯛꯄ ꯌꯥꯔꯕꯁꯨ ꯑꯄꯤꯛꯄ ꯁꯦꯟꯐꯝꯅ ꯁꯦꯟꯗꯥꯟ ꯂꯝꯕꯤꯗ ꯆꯠꯆꯕ ꯃꯤꯑꯣꯏꯁꯤꯡꯗꯗꯤ ꯂꯣꯛꯗꯥꯎꯟ ꯂꯩꯕꯒ ꯆꯞ ꯃꯥꯟꯅꯩ꯫ ꯃꯥꯏꯀ꯭ꯔꯣ ꯐꯥꯏꯅꯥꯟꯁꯁꯤꯡꯗꯒꯤ ꯑꯃꯗꯤ ꯅꯣꯡꯃꯒꯤ ꯍꯨꯟꯕꯗ ꯄꯩꯁꯥ ꯄꯨꯗꯨꯅ ꯀꯔꯕꯥꯔ ꯇꯧꯕꯁꯤꯡꯗꯤ ꯍꯥꯟꯅ ꯄꯨꯊꯈꯤꯕ ꯁꯦꯟꯐꯝ ꯃꯦꯟꯈꯠꯄ ꯉꯝꯗꯕꯅ ꯑꯣꯟꯊꯣꯛꯄ ꯑꯋꯥꯕ ꯍꯥꯏꯕꯗꯨ ꯑꯣꯏꯔꯤ꯫ ꯃꯔꯛꯁꯤꯗ ꯁꯦꯜ ꯄꯨꯔꯨꯔꯤꯕ ꯃꯤꯑꯣꯏꯁꯤꯡꯗ ꯁꯦꯜ ꯁꯤꯡꯗꯣꯛꯂꯛꯎ ꯍꯥꯏꯗꯨꯅ ꯅꯨꯃꯤꯠ ꯈꯨꯗꯤꯡꯒꯤ ꯁꯦꯜ ꯊꯧꯕ ꯂꯦꯞꯄ ꯂꯩꯇꯅ ꯆꯠꯊꯔꯤ꯫ ꯃꯁꯤꯗ ꯁꯦꯜ ꯄꯨꯊꯣꯛꯂꯤꯕ ꯑꯃꯗꯤ ꯁꯦꯜ ꯄꯨꯔꯤꯕ ꯑꯅꯤꯒꯤ ꯃꯔꯛꯇ ꯑꯀꯟ ꯑꯀꯟꯕ ꯋꯥꯍꯩ ꯀꯌꯥ ꯁꯤꯖꯤꯟꯅꯕ ꯌꯥꯎꯕꯁꯤꯅ ꯁꯦꯜ ꯄꯨꯔꯨꯔꯤꯕ ꯃꯤꯑꯣꯏ ꯀꯌꯥꯗꯗꯤ ꯋꯥꯈꯜꯒꯤ ꯂꯥꯏꯅꯥ ꯐꯥꯎꯕ ꯅꯥꯔꯛꯄ ꯌꯥꯎꯔꯛꯄ ꯌꯥꯕꯒꯤ ꯊꯥꯖꯕ ꯆꯥꯎꯅ ꯂꯩꯔꯦ꯫ ꯃꯁꯤ ꯀꯣꯛꯍꯟꯒꯦ ꯍꯥꯏꯔꯕꯗꯤ ꯁꯦꯜ ꯄꯨꯊꯣꯛꯂꯤꯕꯁꯤꯡꯅ ꯃꯇꯝ ꯈꯔꯗꯤ ꯇꯁꯦꯡꯅ ꯍꯧꯖꯤꯛ ꯃꯤꯌꯥꯝꯅ ꯊꯦꯡꯅꯔꯤꯕ ꯀꯣꯚꯤꯗ-19ꯒꯤ ꯂꯥꯏꯆꯠ ꯑꯁꯤꯒꯤ ꯆꯞ ꯆꯥꯕ ꯍꯤꯗꯥꯛ ꯄꯨꯊꯣꯛꯇꯨꯅ ꯂꯥꯏꯅꯥ ꯑꯁꯤꯅ ꯀꯔꯤꯁꯨ ꯇꯧꯔꯔꯣꯏ ꯍꯥꯏꯕ ꯃꯇꯝ ꯅꯣꯔꯃꯦꯜ ꯑꯣꯏꯕ ꯐꯥꯎꯕꯗꯪꯗꯤ ꯁꯦꯜ ꯊꯧꯕ ꯈꯣꯝꯕ ꯇꯣꯛꯄꯤꯕ ꯆꯨꯝꯒꯅꯤ꯫ ꯀꯔꯤꯅ ꯍꯧꯖꯤꯛ ꯃꯤꯄꯨꯝ ꯑꯌꯥꯝꯕ ꯅꯣꯡꯃꯒꯤ ꯆꯔꯥ ꯇꯥꯟꯕꯗ ꯋꯥꯅꯔꯕ ꯃꯇꯝꯅꯤ꯫ ꯃꯈꯣꯏꯁꯨ ꯃꯤꯌꯥꯝ ꯃꯔꯛꯇ ꯃꯔꯦꯛ ꯃꯍꯥꯎ ꯊꯣꯛꯅ ꯍꯤꯡꯅꯤꯡꯕ ꯉꯥꯛꯇꯅꯤ꯫ ꯑꯁꯨꯝꯅ ꯂꯩꯇꯕꯗꯒꯤ ꯈꯖꯤꯛꯇꯪ ꯑꯣꯏꯔꯕꯁꯨ ꯐꯒꯗ꯭ꯔꯥ ꯍꯥꯏꯗꯨꯅ ꯁꯦꯟꯐꯝ ꯈꯔ ꯄꯨꯔꯒ ꯁꯦꯟꯗꯥꯟ ꯂꯝꯕꯤꯗ ꯆꯠꯄꯅꯤ꯫ ꯑꯗꯨꯕꯨ ꯂꯩꯕꯥꯛꯀꯤ ꯑꯣꯏꯔꯤꯕ ꯐꯤꯕꯝꯁꯤꯗ ꯂꯥꯏꯔꯕꯁꯤꯡꯒꯤ ꯌꯦꯡꯂꯒ ꯁꯦꯜ ꯈꯣꯝꯂꯤꯕꯁꯤꯡ ꯇꯨꯡꯂꯣꯝꯗ ꯈꯣꯡꯐꯝ ꯈꯖꯤꯛꯇꯪ ꯍꯟꯗꯣꯛꯇꯨꯅ ꯑꯋꯥꯕꯁꯤ ꯈꯥꯡꯃꯤꯟꯅꯕ ꯆꯨꯝꯒꯅꯤ꯫ ꯑꯗꯨꯒ ꯑꯇꯣꯞꯄ ꯄꯥꯎ ꯑꯃꯅ, ꯀꯣꯚꯤꯗ-19, ꯃꯍꯥꯔꯥꯁꯇ꯭ꯔꯅ ꯏꯟꯗꯤꯌꯥꯒꯤ ꯃꯀꯣꯛꯇ ꯂꯩꯔꯤ, ꯏꯟꯗꯤꯌꯥꯗ ꯂꯥꯏꯆꯠ ꯑꯁꯤꯗꯒꯤ ꯐꯒꯠꯂꯛꯄꯒꯤ ꯆꯥꯡ ꯆꯥꯗ 90 ꯌꯧꯔꯦ꯫ ꯏꯟꯗꯤꯌꯥꯗ ꯀꯣꯚꯤꯗ-19 ꯂꯥꯏꯆꯠ ꯑꯁꯤꯅ ꯁꯟꯗꯣꯛꯄꯒꯤ ꯆꯥꯡ ꯃꯍꯥꯔꯥꯁꯇ꯭ꯔꯅ ꯈ꯭ꯋꯥꯏꯗꯒꯤ ꯃꯀꯣꯛꯇ ꯂꯩꯔꯤ꯫ ꯍꯧꯈꯤꯕ ꯄꯨꯡ 24ꯁꯤꯗ ꯁ꯭ꯇꯦꯠ ꯑꯁꯤꯗ ꯃꯤꯑꯣꯏ 6,059 ꯄꯣꯖꯤꯇꯤꯚ ꯑꯣꯏꯗꯨꯅ ꯑꯄꯨꯟꯕ ꯀꯟꯐꯥꯔꯝ ꯀꯦꯁ ꯃꯁꯤꯡ 16,45,020 ꯌꯧꯈꯤꯕꯒ ꯂꯣꯏꯅꯅ ꯃꯇꯝ ꯑꯁꯤꯒꯤ ꯃꯅꯨꯡꯗ ꯃꯤꯑꯣꯏ 112 ꯁꯤꯗꯨꯅ ꯑꯄꯨꯟꯕ ꯃꯁꯤꯡ 40,349 ꯁꯨꯈ꯭ꯔꯦ꯫ ꯂꯥꯏꯆꯠ ꯑꯁꯤ ꯍꯦꯛ ꯁꯟꯗꯣꯔꯛꯄꯗꯒꯤ ꯃꯍꯥꯔꯥꯁꯇ꯭ꯔꯗ ꯃꯤꯑꯣꯏ 66,08,928 ꯀꯣꯚꯤꯗ-19 ꯇꯦꯁ ꯇꯧꯈꯤꯕꯒ ꯂꯣꯏꯅꯅ ꯑꯄꯨꯟꯕ ꯑꯦꯛꯇꯤꯚ ꯀꯦꯁ ꯃꯁꯤꯡ 1,40,486 ꯑꯣꯏꯔꯤ꯫ ꯑꯃꯔꯣꯝꯗ ꯏꯟꯗꯤꯌꯥ ꯄꯨꯝꯕꯒꯤ ꯑꯣꯏꯅꯁꯨ ꯍꯧꯈꯤꯕ ꯄꯨꯡ 24 ꯑꯁꯤꯗ ꯈ꯭ꯋꯥꯏꯗꯒꯤ ꯅꯧꯅ ꯃꯤꯑꯣꯏ 50,129 ꯀꯣꯚꯤꯗ-19 ꯄꯣꯖꯤꯇꯤꯚ ꯑꯣꯏꯗꯨꯅ ꯑꯄꯨꯟꯕ ꯃꯁꯤꯡ 99,09,959 ꯁꯨꯈꯤꯕꯒ ꯂꯣꯏꯅꯅ ꯃꯇꯝ ꯑꯁꯤꯒꯤ ꯃꯅꯨꯡꯗ ꯃꯤꯑꯣꯏ 578 ꯂꯩꯈꯤꯗꯗꯨꯅ ꯑꯄꯨꯟꯕ ꯁꯤꯈꯤꯕ ꯃꯁꯤꯡ 1,19,030 ꯁꯨꯈ꯭ꯔꯦ꯫ ꯑꯗꯨꯕꯨ ꯂꯥꯏꯆꯠ ꯑꯁꯤꯒꯤ ꯑꯦꯛꯇꯤꯚ ꯀꯦꯁ ꯃꯁꯤꯡ 6,53,701 ꯑꯣꯏꯔꯤ꯫ ꯃꯁꯤꯒꯤ ꯃꯅꯨꯡꯗ ꯃꯤꯑꯣꯏ 8,944ꯒꯤ ꯐꯤꯕꯝ ꯂꯨꯔꯤ꯫ ꯂꯥꯏꯆꯠ ꯑꯁꯤꯗꯒꯤ ꯃꯤꯑꯣꯏ 71,37,228ꯒꯤ ꯐꯤꯕꯝ ꯐꯒꯠꯂꯛꯇꯨꯅ ꯇꯣꯉꯥꯟ ꯇꯣꯉꯥꯟꯕ ꯀꯣꯚꯤꯗ ꯀꯦꯌꯔ ꯌꯨꯅꯤꯠꯁꯤꯡꯗꯒꯤ ꯗꯤꯁꯆꯥꯔꯖ ꯇꯧꯈ꯭ꯔꯦ꯫ ꯍꯧꯈꯤꯕ ꯄꯨꯡ 24ꯁꯤꯗ ꯏꯟꯗꯤꯌꯥꯗ ꯃꯤꯑꯣꯏ 62,077ꯀꯤ ꯐꯤꯕꯝ ꯐꯒꯠꯂꯛꯇꯨꯅ ꯗꯤꯁꯆꯥꯔꯖ ꯇꯧꯈꯤꯕꯒ ꯂꯣꯏꯅꯅ ꯂꯥꯏꯆꯠ ꯑꯁꯤꯗꯒꯤ ꯐꯤꯕꯝ ꯐꯒꯠꯂꯛꯄꯒꯤ ꯆꯥꯡ ꯆꯥꯗ 90 ꯌꯧꯈ꯭ꯔꯦ ꯍꯥꯏꯅ Union Ministry of Health and Family Welfareꯅ ꯐꯣꯡꯗꯣꯛꯈ꯭ꯔꯦ꯫ ꯂꯩꯕꯥꯛ ꯑꯁꯤꯗ ꯂꯥꯏꯆꯠ ꯑꯁꯤ ꯍꯦꯛ ꯁꯟꯗꯣꯔꯛꯄꯗꯒꯤ ꯃꯤꯑꯣꯏ 13,34,62,778 ꯀꯣꯚꯤꯗ-19 ꯇꯦꯁ ꯇꯧꯈ꯭ꯔꯦ ꯍꯥꯏꯅꯁꯨ ICMRꯒꯤ ꯋꯥꯔꯣꯜ ꯑꯃꯗ ꯐꯣꯡꯗꯣꯛꯈ꯭ꯔꯦ꯫ ꯃꯅꯤꯄꯨꯔꯗꯁꯨ ꯅꯨꯃꯤꯗꯥꯡꯋꯥꯏꯔꯝ ꯄꯨꯡ 5 ꯐꯥꯎꯕꯗ ꯂꯥꯏꯆꯠ ꯑꯁꯤꯒꯤ ꯅꯧꯅ ꯃꯤꯑꯣꯏ 138 ꯄꯣꯖꯤꯇꯤꯚ ꯑꯣꯏꯗꯨꯅ ꯑꯄꯨꯟꯕ ꯃꯁꯤꯡ 17,162 ꯁꯨꯈꯤꯕꯒ ꯂꯣꯏꯅꯅ ꯃꯇꯝ ꯑꯁꯤꯒꯤ ꯃꯅꯨꯡꯗ ꯃꯁꯥꯒꯤ ꯆꯍꯤ 72 ꯁꯨꯔꯕꯤ ꯏꯝꯐꯥꯜ ꯏꯁ ꯗꯤꯁꯇ꯭ꯔꯤꯛꯇꯒꯤ ꯑꯃ ꯂꯩꯈꯤꯗꯕꯒ ꯂꯣꯏꯅꯅ ꯑꯄꯨꯟꯕ ꯃꯁꯤꯡꯁꯨ 139 ꯌꯧꯈ꯭ꯔꯦ꯫ ꯃꯅꯤꯄꯨꯔ ꯁꯔꯀꯥꯔꯒꯤ ꯀꯣꯚꯤꯗ-19 ꯀꯃꯟ ꯀꯟꯇ꯭ꯔꯣꯜ ꯔꯨꯝꯒꯤ ꯋꯥꯉꯥꯡꯂꯣꯏ ꯑꯁꯤꯅ ꯊꯣꯛꯈꯤꯕ ꯆꯦꯔꯣꯜ ꯑꯃꯗ ꯍꯥꯏꯔꯤꯕ ꯃꯇꯝ ꯑꯁꯤꯒꯤ ꯃꯅꯨꯡꯗ ꯃꯤꯑꯣꯏ 138ꯒꯤ ꯐꯤꯕꯝ ꯐꯒꯠꯂꯛꯇꯨꯅ ꯇꯣꯉꯥꯟ ꯇꯣꯉꯥꯟꯕ ꯀꯣꯚꯤꯗ ꯀꯦꯌꯔ ꯌꯨꯅꯤꯠꯁꯤꯡꯗꯒꯤ ꯗꯤꯁꯆꯥꯔꯖ ꯇꯧꯈꯤꯗꯨꯅ ꯑꯄꯨꯟꯕ ꯃꯁꯤꯡ 12,857 ꯌꯧꯈ꯭ꯔꯦ꯫ ꯍꯧꯖꯤꯛ ꯁ꯭ꯇꯦꯠ ꯑꯁꯤꯗ ꯀꯣꯚꯤꯗ-19ꯒꯤ ꯑꯦꯛꯇꯤꯚ ꯀꯦꯁ ꯃꯁꯤꯡ 4,166 ꯑꯣꯏꯔꯤ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯗꯒꯤ 3,877 ꯑꯃꯁꯨꯡ ꯁꯦꯟꯇ꯭ꯔꯦꯜ ꯁꯦꯀ꯭ꯌꯨꯔꯤꯇꯤ ꯄꯥꯔꯁꯣꯅꯦꯜꯗꯒꯤ 289ꯅꯤ꯫ ꯐꯤꯕꯝ ꯐꯒꯠꯂꯛꯄꯒꯤ ꯆꯥꯡꯅ ꯆꯥꯗ 74.91 ꯑꯣꯏꯔꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫